ꯄꯩꯃꯌꯣꯟꯅ, "ꯗꯥ ꯔꯥꯖ, ꯉꯁꯤꯒ ꯊꯥꯅ ꯅꯨꯃꯤꯠ 5ꯅꯤ ꯁꯨꯕꯅꯦ꯫ ꯗꯗꯥ ꯑꯩꯉꯣꯟꯗ ꯐꯣꯟꯁꯨ ꯇꯧꯔꯛꯇꯦ, ꯅꯣꯡꯃꯇ ꯋꯥꯔꯤ ꯁꯥꯕꯁꯨ ꯐꯪꯗꯦ꯫" "ꯏꯆꯟ, ꯑꯩ..." "ꯗꯥ ꯔꯥꯖ, ꯑꯁꯦꯡꯕꯗꯣ ꯑꯗꯨꯇꯪꯗꯤ ꯑꯩꯉꯣꯟꯗ ꯍꯥꯏꯕꯤꯌꯨ꯫ ꯀꯔꯤ ꯇꯧꯔꯒꯦ ꯗꯗꯥꯗꯣ?" "ꯏꯆꯟ, ꯃꯥ ꯅꯪꯒꯤ ꯐꯣꯟ ꯄꯥꯏꯔꯛꯑꯔꯣꯏ꯫ ꯅꯪꯉꯣꯟꯗꯁꯨ ꯐꯣꯟ ꯑꯃꯨꯛ ꯍꯟꯅ ꯇꯧꯔꯛꯑꯔꯣꯏ꯫" ꯄꯩꯃꯌꯣꯟ ꯉꯛꯅ, "ꯀꯩꯒꯤꯔ ꯗꯥ ꯔꯥꯖ? ꯀꯩꯅꯣ ꯍꯥꯏꯗꯨꯕꯣ?" "ꯑꯁꯦꯡꯕꯅꯤ ꯏꯆꯟ, ꯃꯥ ꯂꯨꯍꯣꯡꯗꯧꯔꯦ꯫" "ꯍꯥ?" ꯄꯩꯃꯌꯣꯟ ꯉꯛꯄ, ꯅꯨꯡꯉꯥꯏꯇꯕ, ꯅꯤꯡꯉꯝꯗꯕꯅ ꯃꯄꯤ ꯇꯞꯅ ꯁꯤꯟꯊꯔꯛꯂꯤ꯫ "ꯗꯥ ꯔꯥꯖ, ꯀꯔꯤꯅꯣ ꯍꯥꯏꯕꯁꯦ? ꯑꯃꯨꯛꯇ ꯒ꯭ꯌꯥꯟ ꯇꯥꯍꯜꯂꯣ ꯑꯩꯕꯨ꯫" "ꯏꯆꯟ, ꯁꯥꯌꯣꯟꯒꯤ ꯅꯨꯄꯤ ꯑꯃ ꯃꯈꯣꯏꯒꯤ ꯏꯃꯥ ꯄꯥꯕꯨꯡꯅ ꯍꯥꯏꯅꯗꯨꯅ ꯂꯩ ꯃꯥꯜꯂꯤ꯫ ꯍꯟꯗꯛ ꯊꯣꯛꯂꯤꯕ ꯊꯧꯗꯣꯛꯁꯤꯗ ꯅꯨꯄꯤ ꯃꯌꯨꯝꯅꯁꯨ ꯂꯨꯍꯣꯡꯕꯁꯦ ꯈꯔ ꯊꯨꯖꯤꯜꯂꯁꯦ ꯍꯥꯏꯗꯅ ꯀꯟꯅ ꯇꯛꯂꯛꯄꯗꯒꯤ ꯃꯊꯪ ꯊꯥ ꯍꯧꯔꯛꯄꯗ ꯃꯥꯒꯤ ꯂꯨꯍꯣꯡꯕ ꯇꯥꯔꯦ꯫" ꯄꯩꯃꯌꯣꯟ ꯋꯥ ꯉꯥꯡꯗꯦ, ꯇꯨꯃꯤꯟꯅ ꯋꯥꯈꯜ ꯑꯃꯗ ꯂꯩꯔꯤ꯫ ꯄꯥꯏꯔꯝꯂꯤꯕ ꯐꯣꯟ ꯑꯗꯨ ꯂꯩꯃꯥꯏꯗ ꯇꯥꯈꯤ꯫ "ꯌꯥꯔꯣꯏꯌꯦ, ꯗꯗꯥ, ꯅꯪ ꯑꯩꯕꯨ ꯊꯥꯗꯣꯛꯄ ꯌꯥꯔꯣꯏ꯫ ꯑꯩ ꯅꯪꯕꯨ ꯌꯥꯝ ꯅꯨꯡꯁꯤꯌꯦ꯫ ꯗꯗꯥ, ꯑꯩ ꯅꯪꯕꯨ ꯅꯨꯡꯁꯤ꯫ ꯅꯉꯣꯟꯗꯒꯤ ꯂꯥꯞꯊꯣꯛꯄ ꯉꯝꯂꯣꯏꯌꯦ꯫" ꯑꯁꯤ ꯍꯥꯏꯗꯨꯅ ꯍꯤꯛ ꯍꯤꯛ ꯂꯥꯎꯅ ꯀꯞꯂꯛꯏ꯫ ꯊꯣꯏꯕꯤ ꯄ꯭ꯔꯞ ꯄ꯭ꯔꯞ ꯆꯦꯟꯁꯤꯜꯂꯛꯇꯨꯅ, "ꯄꯩꯃꯌꯣꯟ, ꯀꯩꯗꯧꯔꯒꯦ ꯅꯪ ꯇꯧꯔꯤꯁꯤꯕꯣ? ꯊꯪꯅꯕ ꯔꯨꯝꯒꯤ ꯃꯤꯅ ꯀꯩꯅꯣꯝ ꯈꯜꯂꯅꯤꯁꯦ, ꯑꯝꯇ ꯇꯣꯛꯑꯣ꯫" "ꯊꯣꯏꯕꯤ, ꯗꯗꯥ ꯂꯨꯍꯣꯡꯒꯅꯤ ꯍꯥꯏꯌꯦ꯫ ꯗꯗꯥ ꯌꯥꯝ ꯅꯨꯡꯁꯤꯌꯦ꯫ ꯑꯩ ꯃꯥ ꯀꯥꯏꯅꯕ ꯉꯝꯃꯣꯏꯌꯦ, ꯊꯣꯏꯕꯤ꯫" "ꯍꯥ? ꯗꯥ ꯁꯥꯌꯣꯟꯕꯣ?" "ꯊꯣꯏꯕꯤ, ꯑꯩ ꯇꯧꯐꯝ ꯈꯪꯗ꯭ꯔꯦ꯫ ꯑꯩ ꯗꯗꯥꯒꯤ ꯅꯥꯛꯇ ꯌꯥꯝꯅ ꯂꯩꯅꯤꯡꯉꯦ꯫" ꯑꯁꯤ ꯍꯥꯏꯗꯨꯅ ꯊꯣꯏꯕꯤꯕꯨ ꯀꯣꯟꯗꯨꯅ ꯀꯞꯂꯤ꯫ ꯊꯣꯏꯕꯤꯅ, "ꯁꯦ, ꯑꯝꯇ ꯇꯞꯊꯧ, ꯐꯖꯅ ꯀꯔꯤꯅꯣ ꯍꯥꯏꯕꯗꯣ ꯇꯁꯦꯡꯅ ꯑꯝꯇ ꯈꯪꯗꯣꯛꯈꯤꯁꯦ꯫" "ꯊꯣꯏꯕꯤ, ꯑꯩ ꯀꯩꯗꯧ ꯍꯥꯏꯕ꯭ꯔꯥ? ꯑꯩ ꯇꯧꯐꯝ ꯈꯪꯗꯦ꯫ ꯑꯩ ꯂꯩꯐꯝ ꯈꯪꯗ꯭ꯔꯦ꯫" "ꯄꯩꯃꯌꯣꯟ, ꯁꯦ, ꯅꯪ ꯑꯃꯨꯛꯇ ꯇꯞꯊꯈꯣꯃꯤ꯫ ꯅꯪꯕꯨ ꯅꯁꯥꯒꯁꯦ꯫" "ꯄꯩꯃꯌꯣꯟ, ꯁꯦ, ꯅꯪꯕꯨ ꯑꯃꯨꯛꯇ ꯇꯞꯊꯈꯣꯃꯤ꯫ ꯒ꯭ꯌꯥꯟ ꯑꯃꯨꯛꯇ ꯇꯥꯅ ꯂꯩꯌꯣꯃꯤ꯫" ꯄꯩꯃꯌꯣꯟ ꯉꯍꯥꯟꯈꯩ ꯆꯥꯛ ꯅꯤꯡꯊꯤꯅ ꯆꯥꯗꯕꯒ ꯀꯞꯃꯟꯕꯒ ꯃꯁꯥꯗꯨ ꯒ꯭ꯌꯥꯟ ꯃꯥꯡꯗꯨꯅ ꯂꯩꯈ꯭ꯔꯦ꯫ "ꯄꯩꯃꯌꯣꯟ, ꯁꯦ, ꯀꯩꯗꯧꯔꯒꯦ ꯅꯪꯕꯣ? ꯁꯦ꯫" ꯃꯃꯥꯏ ꯃꯃꯤꯠ ꯄꯥꯏꯗꯨꯅ ꯅꯣꯝꯂꯤ, ꯑꯗꯨꯕꯨ ꯃꯁꯥꯗꯨ ꯒ꯭ꯌꯥꯟ ꯃꯥꯡꯗꯨꯅ ꯑꯗꯨꯃꯛ ꯇꯥꯗꯨꯅ ꯂꯩꯔꯤ꯫ "ꯑꯁ, ꯁꯤꯗꯤ ꯀꯃꯥꯏ ꯇꯧꯅꯤ?" ꯑꯁꯤ ꯍꯥꯏꯗꯨꯅ ꯕꯣꯇꯜꯗ ꯌꯥꯎꯔꯤꯕ ꯏꯁꯤꯡꯗꯨ ꯂꯋꯥꯏꯗ ꯇꯞꯅ ꯇꯞꯅ ꯊꯥꯔꯝꯃꯤ꯫ ꯄꯩꯃꯤꯌꯣꯟ ꯒ꯭ꯌꯥꯟ ꯈꯖꯤꯛ ꯈꯖꯤꯛꯇꯤ ꯂꯥꯛꯂꯤ꯫ ꯄꯩꯃꯤꯌꯣꯟ ꯇꯞꯅ, "ꯗꯗꯥꯗꯣ꯫" ꯊꯣꯏꯕꯤꯅ, "ꯁꯦ, ꯅꯪ ꯋꯥ ꯑꯝꯇ ꯉꯥꯡꯂꯅꯨ, ꯋꯥꯔꯗ ꯑꯝꯇ ꯆꯠꯁꯦ, ꯅꯪ ꯅꯁꯥꯗꯣ ꯌꯥꯗ꯭ꯔꯦ꯫" "ꯌꯥꯔꯅꯤ, ꯑꯩ ꯗꯗꯥꯒ ꯋꯥꯔꯤ ꯁꯥꯟꯅꯒꯦ꯫" "ꯄꯩꯃꯤꯌꯣꯟ, ꯅꯪ ꯋꯥ ꯉꯥꯡꯂꯅꯨ, ꯂꯥꯛꯑꯣ, ꯑꯩ ꯇꯞꯅ ꯇꯞꯅ ꯁꯝꯒꯦ꯫" ꯁꯣꯝꯗꯅ ꯔꯥꯖꯅ, "ꯁꯥꯌꯣꯟ, ꯅꯪꯅ ꯇꯧꯔꯤꯕꯁꯤ ꯆꯨꯝꯂꯤꯕ꯭ꯔꯥ? ꯑꯁꯦꯡꯕꯗꯣ ꯍꯥꯏꯕꯗꯤ ꯀꯩ ꯀꯥꯏ?" "ꯔꯥꯖ, ꯑꯩ ꯏꯆꯟꯒꯤ ꯄꯨꯛꯆꯦꯜ ꯈꯪꯉꯤ꯫ ꯑꯁꯦꯡꯕꯁꯦ ꯈꯪꯗꯨꯅꯁꯨ ꯃꯥ ꯀꯩꯗꯧꯅꯨꯡꯗ ꯑꯩꯉꯣꯟꯗꯒꯤ ꯂꯥꯞꯊꯣꯛꯂꯣꯏ ꯍꯥꯏꯕ꯫ ꯑꯗꯨꯕꯨ ꯑꯩ ꯃꯉꯣꯟꯗ ꯆꯩꯊꯦꯡ ꯄꯤꯕ ꯉꯝꯂꯣꯏ꯫ ꯐꯅ ꯑꯣꯏꯗꯨꯅꯁꯨ ꯍꯧꯖꯤꯛ ꯏꯆꯟꯅ ꯀꯔꯤ ꯈꯜꯂꯝꯒꯅꯤ, ꯑꯉꯥꯡꯗꯨꯅ ꯀꯌꯥꯝ ꯋꯥꯔꯝꯒꯅꯤ ꯍꯥꯏꯕꯗꯨ ꯅꯪ ꯅꯁꯥꯗ ꯊꯣꯛꯂꯕ ꯅꯠꯇ꯭ꯔꯣ? ꯉꯁꯤ ꯋꯥꯈꯤꯕ ꯑꯁꯤꯅ ꯍꯌꯦꯡ ꯃꯥꯒꯤ ꯇꯨꯡꯒꯤ ꯄꯨꯟꯁꯤꯗꯣ ꯃꯤꯠꯀꯤ ꯄꯤ ꯍꯥꯏꯕꯗꯨꯗꯤ ꯇꯥꯔꯔꯣꯏꯗꯕꯅꯤ꯫ ꯁꯥꯌꯣꯟ, ꯅꯪ ꯋꯥꯈꯜ ꯑꯃꯨꯛꯇꯪꯗꯤ ꯈꯜꯂꯨ꯫ ꯑꯁꯦꯡꯕꯗꯨꯗꯪꯗꯤ ꯏꯆꯟꯗ ꯍꯥꯏꯍꯟꯅꯤꯡꯉꯤ꯫ ꯑꯩꯁꯨ ꯃꯥꯕꯨ ꯅꯨꯡꯁꯤ꯫ ꯃꯉꯣꯟꯗ ꯃꯤꯅꯝꯕ ꯑꯃ ꯉꯥꯡꯕꯗ ꯑꯩꯒꯤ ꯊꯃꯣꯏꯗ ꯆꯩꯊꯦꯡ ꯀꯌꯥꯝ ꯐꯪꯒꯅꯤ ꯍꯥꯏꯕꯗꯣ ꯅꯈꯣꯏꯗꯤ ꯈꯪꯂꯣꯏ꯫ ꯑꯗꯨꯕꯨ ꯃꯉꯣꯟꯗ ꯑꯣꯏꯗꯕ ꯉꯥꯡꯕꯒꯤ ꯄꯥꯞꯇꯨꯗꯤ ꯑꯩ ꯄꯨꯖꯔꯒꯦ꯫ ꯃꯥꯅ ꯀꯞꯇꯨꯅ ꯂꯩꯕꯗꯣ ꯑꯩ ꯈꯛ ꯇꯥꯕ ꯉꯝꯂꯣꯏ꯫" ꯁꯥꯌꯣꯟꯁꯨ ꯀꯞꯂꯛꯏ꯫ ꯔꯥꯖ ꯇꯧꯐꯝ ꯈꯪꯗ꯭ꯔꯦ꯫ "ꯁꯦ, ꯁꯥꯌꯣꯟ, ꯇꯣꯛꯂꯣꯁꯦ꯫ ꯑꯩ ꯃꯈꯥ ꯇꯥꯔꯔꯣꯏꯒꯦ꯫ ꯏꯃꯥꯁꯨ ꯂꯥꯛꯂꯦ꯫ ꯑꯝꯇ ꯇꯣꯛꯂꯣ꯫" ꯊꯥꯖꯅ, "ꯗꯣꯛꯇꯔ ꯎꯅꯔꯨꯕꯅꯦ꯫ ꯅꯪ ꯕꯕꯥꯁꯨ ꯉꯥꯏꯍꯥꯛ ꯂꯩꯔꯗꯤ ꯂꯥꯛꯑꯅꯤ꯫" "ꯏꯃꯥ, ꯗꯤꯁꯆꯥꯔꯖ ꯀꯔꯝ ꯀꯥꯟꯗ ꯇꯧꯅꯤꯅ ꯍꯥꯏꯒꯦ?" "ꯑꯩꯅ ꯍꯥꯏꯔꯝꯂꯕꯅꯤ, ꯍꯣꯔꯦꯟ ꯅꯨꯃꯤꯗꯥꯡ ꯋꯥꯏꯔꯝ ꯍꯜꯂꯣꯅ ꯍꯥꯏꯍꯧꯕꯅꯤ꯫" "ꯐꯔꯦ, ꯑꯩ ꯃꯐꯝꯁꯤꯗ ꯂꯩꯕꯁꯦ ꯌꯥꯝ ꯋꯥꯏ꯫ ꯌꯨꯝꯗ ꯅꯤꯡꯊꯤꯅ ꯑꯝꯇ ꯂꯩꯒꯦ꯫" "ꯏꯆꯥꯁꯤꯗꯤ ꯀꯩꯁꯨ ꯈꯟꯒꯅꯨꯁꯦ꯫ ꯏꯃꯥ ꯂꯩꯔꯤ ꯏꯆꯥꯒꯤꯗꯃꯛ꯫ ꯏꯃꯥꯅ ꯁꯣꯏꯗꯅ ꯐꯅꯕ ꯂꯥꯌꯦꯡꯒꯅꯤ꯫" "ꯏꯃꯥ, ꯑꯩ ꯉꯥꯏꯍꯥꯛꯇ ꯄꯣꯊꯥꯒꯦ꯫" "ꯐꯔꯦ, ꯐꯔꯦ, ꯏꯃꯥ, ꯄꯣꯠ ꯆꯩꯁꯤꯡꯁꯦ ꯑꯃꯨꯛꯇ ꯂꯣꯏꯁꯤꯟꯈꯤꯒꯦ, ꯍꯣꯔꯦꯟ ꯄꯨꯅꯕ꯫" ꯄꯨꯡ 3ꯃꯨꯛ ꯇꯥꯔꯛꯄ ꯑꯗꯥꯏꯗꯅꯤ ꯄꯩꯃꯌꯣꯟ ꯋꯥꯔꯗꯇꯒꯤ ꯃꯥꯒꯤ ꯔꯨꯝ ꯇꯝꯅ ꯗ꯭ꯔꯤꯞ ꯌꯥꯜꯂꯒ ꯄꯨꯔꯛꯏ꯫ ꯊꯣꯏꯕꯤꯅ, "ꯄꯩꯃꯌꯣꯟ, ꯅꯪ ꯉꯥꯛꯇꯪ ꯂꯩꯔꯝꯃꯨꯀꯣ, ꯑꯩ ꯕꯖꯥꯔ ꯐꯥꯎꯗ ꯄꯣꯠ ꯑꯝꯇ ꯂꯩꯔꯨꯒꯦ, ꯌꯥꯝ ꯊꯨꯅ ꯍꯜꯂꯛꯀꯦ꯫" ꯄꯩꯃꯌꯣꯟ ꯌꯥꯝ ꯇꯞꯅ, "ꯑꯗꯣ ꯊꯣꯏꯕꯤ, ꯑꯩ ꯏꯊꯟꯇ ꯂꯩꯕ ꯌꯥꯝ ꯋꯥꯏꯀꯣ, ꯀꯨꯏꯅ ꯂꯩꯒꯅꯨꯀꯣ꯫" "ꯀꯨꯏꯔꯣꯏꯁꯦ, ꯊꯨꯅ ꯍꯜꯂꯛꯀꯅꯤ꯫ ꯅꯁꯥ ꯉꯝꯗ꯭ꯔꯁꯨ ꯊꯪꯅꯕꯒꯤꯁꯦ ꯉꯥꯏꯍꯥꯛ ꯂꯩꯃꯤꯟꯅꯁꯦ ꯍꯥꯏꯔꯣ, ꯅꯠꯇ꯭ꯔꯒ ꯑꯩꯉꯣꯟꯗ ꯑꯗꯨꯝ ꯀꯣꯜ ꯇꯧꯔꯛꯑꯣ꯫" "ꯍꯣꯏ, ꯅꯪ ꯆꯠꯄꯤꯌꯣ꯫" ꯊꯣꯏꯕꯤ ꯑꯁꯦꯡꯕ ꯑꯝꯇꯪꯗꯤ ꯈꯪꯂꯒꯦ ꯍꯥꯏꯗꯨꯅ ꯔꯤꯝꯁꯇ ꯂꯥꯛꯂꯝꯃꯤ꯫ ꯃꯐꯝꯗꯨꯗ ꯀꯣꯏꯊꯤ ꯊꯤꯗꯨꯅ ꯁꯥꯌꯣꯟꯅ ꯂꯩꯔꯤꯕ ꯃꯐꯝꯗꯨꯗꯤ ꯈꯪꯂꯦ꯫ ꯃꯐꯝ ꯑꯗꯨꯗ ꯆꯠꯀꯦ ꯍꯥꯏꯗꯨꯅ ꯊꯣꯛꯂꯛꯄꯗ ꯁꯥꯌꯣꯟ ꯍꯣꯏꯁꯨ ꯌꯨꯝꯗ ꯍꯟꯅꯕ ꯍꯥꯏꯗꯨꯅ ꯊꯣꯛꯂꯛꯄꯗꯨ ꯎꯔꯦ꯫ ꯊꯣꯏꯕꯤ ꯉꯛꯅ, "ꯑꯁꯤꯕꯨ ꯗꯥ ꯁꯥꯌꯣꯟ? ꯑꯗꯨꯒ ꯋꯥꯀꯤꯡ ꯁ꯭ꯇꯤꯛ ꯃꯤꯅꯁꯨ ꯁꯝꯕ?" ꯊꯣꯏꯕꯤ ꯂꯥꯞꯇꯛꯅ ꯇꯨꯃꯤꯟꯅ ꯌꯦꯡꯂꯤ꯫ ꯒ꯭ꯌꯥꯟ ꯇꯥꯔꯦ ꯁꯥꯌꯣꯟꯒꯤ ꯑꯣꯏꯔꯤꯕ ꯐꯤꯕꯝ ꯑꯗꯨ ꯉꯁꯤꯗꯤ꯫ "ꯑꯣ, ꯗꯥ ꯁꯥꯌꯣꯟ, ꯅꯪꯅ ꯑꯗꯨꯛ ꯆꯥꯎꯕ ꯈꯨꯗꯣꯡꯊꯤꯕ ꯑꯃ ꯅꯪꯂꯕꯗ ꯇꯨꯃꯤꯟꯅ ꯅꯊꯟꯇ ꯂꯩꯔꯕ? ꯀꯔꯤꯅꯣ ꯑꯩꯅ ꯄꯩꯃꯌꯣꯟꯗ ꯍꯥꯏꯗꯣꯔꯤꯕꯁꯤꯕꯣ? ꯑꯩ ꯀꯔꯤ ꯍꯥꯏꯗꯣꯏꯅꯣ? ꯇꯨꯃꯤꯟꯅ ꯑꯗꯨꯝ ꯂꯩꯔꯗ꯭ꯔꯥ?" ꯊꯣꯏꯕꯤ ꯔꯨꯝꯗ ꯑꯃꯨꯛ ꯍꯜꯂꯛꯇꯨꯅ ꯇꯨꯃꯤꯟꯅ ꯃꯥꯒꯤ ꯐꯃꯨꯡꯗ ꯐꯝꯂꯤ꯫ ꯗ꯭ꯔꯤꯞ ꯌꯥꯜꯂꯤꯕ ꯄꯩꯃꯌꯣꯟꯗ ꯑꯃꯨꯛ ꯌꯦꯡꯂꯤ꯫ "ꯄꯩꯃꯌꯣꯟ, ꯅꯪ ꯅꯁꯥ ꯈꯔ ꯅꯨꯡꯉꯥꯏꯔꯕꯣ?" "ꯃꯄꯥꯟ ꯊꯣꯡꯗꯣ ꯅꯨꯡꯉꯥꯏꯇꯕ ꯂꯩꯇ꯭ꯔꯦ꯫ ꯊꯃꯣꯏꯁꯤꯗꯤ ꯍꯦꯟꯅ ꯍꯦꯟꯅ ꯑꯅꯥꯕ ꯍꯥꯏꯕꯗꯨ ꯑꯣꯏꯔꯦ꯫" "ꯄꯩꯃꯌꯣꯟ, ꯀꯩꯗꯧꯔꯦ? ꯍꯦꯛ ꯍꯜꯂꯛꯄꯗꯒꯤ ꯅꯪꯅ ꯎꯪꯗꯨꯅ ꯂꯩꯔꯤꯁꯤꯕꯣ?" "ꯀꯩꯁꯨ ꯇꯧꯗꯦ꯫" "ꯊꯣꯏꯕꯤ, ꯗꯗꯥ ꯏꯕꯥꯅꯤꯒꯤ ꯑꯩꯅ ꯃꯪꯖꯔꯝꯕ ꯃꯪꯂꯥꯟꯗꯣ ꯑꯔꯦꯝꯕ ꯇꯥꯔꯗ꯭ꯔꯥ? ꯑꯩꯕꯨ ꯂꯥꯏꯔꯕꯤꯅꯤ ꯍꯥꯏꯅ ꯃꯥꯅ ꯏꯟꯊꯣꯛꯂꯤꯕ꯭ꯔꯥ? ꯄꯩꯃꯌꯣꯟ, ꯑꯩꯒꯤ ꯊꯃꯣꯏꯕꯨ ꯃꯥꯅ ꯁꯥꯟꯅꯔꯝꯃꯤ ꯀꯩꯒꯤꯔꯥ? ꯃꯥ ꯅꯨꯡꯁꯤꯕ ꯃꯁꯛ ꯈꯪꯗꯕꯅꯤ꯫ ꯃꯥꯗꯤ ꯊꯃꯣꯏ ꯄꯥꯟꯗꯕꯅꯤ꯫" ꯑꯁꯤ ꯍꯥꯏꯗꯨꯅ ꯑꯃꯨꯛ ꯀꯞꯄ ꯍꯧꯔꯛꯏ꯫ "ꯄꯩꯃꯌꯣꯟ, ꯑꯩ ꯋꯥꯐꯝꯁꯦ꯫" ꯄꯩꯃꯌꯣꯟ ꯃꯄꯤꯗꯨ ꯇꯩꯊꯣꯛꯇꯨꯅ, ꯀꯩꯗꯧꯔꯒꯦ ꯊꯣꯏꯕꯤ?" "ꯑꯩ ꯋꯥꯐꯝꯁꯦ ꯀꯝꯗꯧꯅ ꯇꯝꯒꯗꯕꯅꯣ ꯍꯥꯏꯕ ꯑꯩ ꯈꯪꯗ꯭ꯔꯦ꯫" ꯄꯥꯏꯃꯤꯌꯣꯟ ꯆꯤꯡꯅꯅ, "ꯊꯣꯏꯕꯤ, ꯀꯔꯤꯅꯣ? ꯍꯥꯏꯌꯨ ꯅꯪꯅ ꯍꯥꯏꯅꯤꯡꯂꯤꯗꯣ꯫" "ꯄꯥꯏꯃꯤꯌꯣꯟ, ꯗꯥ ꯁꯥꯌꯣꯟꯗꯤ ꯂꯥꯜꯂꯝꯗ꯭ꯔꯦ꯫ ꯃꯥꯗꯤ ꯅꯪꯒꯤꯗꯃꯛ ꯈꯟꯗꯨꯅ ꯄꯨꯝꯅꯃꯛ ꯁꯤꯟꯈꯤꯕ ꯑꯣꯏꯔ ꯃꯥꯜꯂꯦ꯫" "ꯀꯔꯤꯅꯣ ꯅꯪꯅ ꯍꯥꯏꯅꯤꯡꯂꯤꯁꯦ ꯊꯣꯏꯕꯤ? ꯑꯩ ꯚꯥꯞ ꯇꯥꯍꯜꯂꯣ꯫" "ꯄꯥꯏꯃꯤꯌꯣꯟ, ꯑꯩ ꯔꯤꯝꯁꯇ ꯑꯁꯦꯡꯕ ꯑꯝꯇꯗꯤ ꯈꯪꯂꯒꯦ ꯍꯥꯏꯗꯨꯅ ꯆꯠꯄꯅꯦ꯫ ꯂꯥꯞꯇꯛꯅ ꯗꯥ ꯁꯥꯌꯣꯟ ꯌꯨꯝꯗ ꯍꯟꯅꯕ ꯊꯣꯛꯂꯛꯄꯗ ꯎꯕꯗ ꯀꯣꯛꯇꯒꯤ ꯈꯣꯡꯐꯥꯎ ꯇꯨ ꯆꯨꯡꯈꯤ꯫ ꯑꯩ ꯃꯅꯥꯛꯇ ꯆꯪꯗꯕꯤ ꯑꯩꯈꯣꯏꯅ ꯆꯠꯈꯤꯕꯗꯨ ꯉꯥꯏꯗꯨꯅ ꯃꯥꯕꯨ ꯌꯦꯡꯂꯤꯕ ꯗꯣꯛꯇꯔꯗꯨ ꯎꯅꯔꯛꯈꯤ꯫ ꯄꯥꯏꯃꯤꯌꯣꯟ, ꯗꯥ ꯁꯥꯌꯣꯟꯗꯣ꯫" ꯄꯥꯏꯃꯤꯌꯣꯟ ꯂꯥꯡꯇꯛꯅꯅ, "ꯊꯣꯏꯕꯤ, ꯁꯦ, ꯗꯗꯥ ꯀꯩꯗꯧꯔꯒꯦ? ꯑꯩꯕꯨ ꯋꯥꯍꯜꯂꯅꯨ ꯍꯥꯏꯌꯨꯁꯦ꯫" "ꯄꯥꯏꯃꯤꯌꯣꯟ, ꯗꯥ ꯁꯥꯌꯣꯟꯗꯣ ꯁꯪꯁꯥꯔꯒꯤ ꯑꯉꯥꯟꯕ ꯁꯔꯨꯛꯇꯨ ꯎꯕ ꯐꯪꯂꯔꯣꯏ ꯍꯥꯏ꯫ ꯃꯥ ꯊꯧꯗꯣꯛꯇꯨꯅ ꯃꯤꯠ ꯇꯥꯡꯕ ꯍꯥꯏꯕꯗꯨ ꯑꯣꯏꯔꯦ꯫ ꯑꯃꯠꯇ ꯉꯥꯏꯔꯕ ꯎꯄꯥꯏ ꯍꯥꯏꯕꯕꯨ ꯑꯥꯏ ꯇ꯭ꯔꯥꯟꯁꯄ꯭ꯂꯥꯟ ꯇꯧꯕ꯫ ꯑꯗꯨꯁꯨ ꯁꯤꯌꯣꯔꯤꯇꯤ ꯄꯤꯕ ꯉꯝꯗꯦ ꯍꯥꯏꯌꯦ꯫ ꯃꯥꯒꯤ ꯄꯨꯝꯅꯃꯛꯁꯤꯅ ꯅꯉꯣꯟꯗꯒꯤ ꯂꯥꯞꯊꯣꯛꯅꯕ ꯇꯧꯕ ꯑꯣꯏꯔ ꯃꯥꯜꯂꯦ꯫" "ꯍꯥ? ꯗꯗꯥꯕꯣ? ꯃꯤꯠ ꯎꯗ꯭ꯔꯕ? ꯃꯤꯠ ꯇꯥꯡꯂꯕ?" ꯄꯥꯏꯃꯤꯌꯣꯟ ꯌꯥꯜꯂꯤꯕ ꯗ꯭ꯔꯤꯞ ꯑꯗꯨ ꯐꯠ ꯆꯠꯇꯣꯛꯇꯨꯅ ꯍꯧꯒꯠꯂꯤ꯫ ꯊꯣꯏꯕꯤ ꯄꯥꯈꯠꯅ, "ꯄꯥꯏꯃꯤꯌꯣꯟ, ꯀꯩꯅꯣ ꯅꯪ ꯇꯧꯔꯤꯗꯨꯕꯣ? ꯁꯦ, ꯑꯝꯇ ꯇꯞꯊꯧꯃꯤ ꯅꯪꯕꯣ꯫ ꯁꯦ, ꯑꯗꯨꯃꯥꯏꯅ ꯇꯧꯒꯅꯨ ꯄꯥꯏꯃꯤꯌꯣꯟ꯫" ꯊꯣꯏꯕꯤꯅ ꯄꯥꯏꯃꯤꯌꯣꯟꯕꯨ ꯐꯥꯖꯅꯕ ꯀꯟꯅ ꯍꯣꯠꯅꯔꯤ꯫ "ꯃꯥꯅ ꯑꯩꯒꯤ ꯅꯨꯡꯁꯤꯕꯕꯨ ꯃꯁꯛ ꯈꯪꯗꯕꯅꯦ꯫ ꯑꯩ ꯃꯥ ꯃꯤꯠ ꯎꯗ꯭ꯔꯦ ꯍꯥꯏꯗꯨꯅ ꯑꯩꯅ ꯃꯉꯣꯟꯗꯒꯤ ꯂꯥꯞꯊꯣꯛꯀꯅꯤ ꯈꯟꯕꯒꯤ ꯅꯠꯇ꯭ꯔꯣ ꯃꯥꯅ ꯑꯩꯉꯣꯟꯗ ꯇꯧꯔꯝꯕꯁꯦ? ꯐꯩ, ꯑꯩꯅ ꯀꯌꯥꯝ ꯅꯨꯡꯁꯤ ꯍꯥꯏꯕꯗꯣ ꯎꯠꯀꯅꯤ꯫" ꯑꯁꯤ ꯍꯥꯏꯗꯨꯅ ꯑꯉꯥꯎꯕꯤ ꯑꯃꯒꯨꯝ ꯊꯣꯏꯕꯤꯗꯒꯤ ꯅꯥꯟꯊꯣꯛꯇꯨꯅ ꯆꯠꯅꯕ ꯍꯣꯠꯅꯔꯝꯃꯤ꯫ ꯊꯣꯏꯕꯤꯁꯨ ꯐꯥꯖꯅꯕ ꯍꯣꯠꯅꯔꯤ꯫ "ꯄꯥꯏꯃꯤꯌꯣꯟ, ꯅꯪ ꯑꯝꯇ ꯇꯞꯊꯧꯁꯦ, ꯒ꯭ꯌꯥꯟ ꯑꯝꯇ ꯇꯥꯎꯕꯁꯦ ꯅꯪꯕꯣ꯫" "ꯊꯣꯏꯕꯤ, ꯑꯩꯕꯨ ꯊꯥꯗꯣꯛꯑꯣ, ꯑꯩ ꯗꯗꯥ ꯃꯅꯥꯛꯇ ꯆꯠꯀꯦ꯫ ꯑꯩ ꯃꯥꯒꯤ ꯑꯃꯝꯕ ꯁꯪꯁꯥꯔꯗꯣ ꯑꯩꯅ ꯁꯣꯏꯗꯅ ꯂꯝꯖꯤꯡꯒꯅꯤꯌꯦ꯫ ꯑꯩ ꯃꯥꯕꯨ ꯅꯨꯡꯁꯤꯌꯦ꯫" "ꯄꯥꯏꯃꯤꯌꯣꯟ, ꯊꯪꯅꯕꯅ ꯇꯥꯔꯒ ꯃꯤꯅ ꯀꯩꯅꯣꯝ ꯈꯜꯂꯅꯤꯁꯦ꯫ ꯅꯪ ꯑꯝꯇ ꯇꯞꯊꯧꯃꯤ, ꯐꯖꯅ ꯒ꯭ꯌꯥꯟ ꯇꯥꯅ ꯋꯥꯔꯤ ꯁꯥꯁꯦ꯫" "ꯊꯣꯏꯕꯤ, ꯀꯩꯒꯤꯅꯣ ꯗꯗꯥꯅ ꯑꯩꯒꯤ ꯏꯐꯝꯗ ꯋꯥ ꯂꯣꯠꯄꯁꯦ? ꯃꯥ ꯌꯥꯝ ꯐꯠꯇꯦ꯫ ꯃꯥꯅ ꯑꯩꯒꯤ ꯏꯐꯝꯗ ꯋꯥ ꯂꯣꯠꯄꯁꯦ ꯀꯔꯤꯒꯤꯔꯥ? ꯍꯥꯏꯌꯨ ꯊꯣꯏꯕꯤ, ꯃꯥ ꯌꯥꯝ ꯐꯠꯇꯦ꯫" ꯑꯁꯤ ꯍꯥꯏꯗꯨꯅ ꯑꯃꯨꯛꯁꯨ ꯀꯞꯄ ꯍꯧꯔꯛꯂꯦ꯫ ꯊꯣꯏꯕꯤꯅ, "ꯄꯩꯃꯌꯣꯟ, ꯁꯦ, ꯀꯞꯂꯅꯨ꯫ ꯃꯥꯁꯨ ꯅꯪꯒꯤ ꯄꯨꯟꯁꯤꯅ ꯅꯨꯡꯉꯥꯏꯕꯗꯣ ꯄꯥꯝꯕꯒꯤ ꯑꯣꯏꯔꯝꯕꯁꯨ ꯌꯥꯏ꯫" "ꯊꯣꯏꯕꯤ, ꯃꯥꯒꯤ ꯃꯐꯝꯗꯒꯤ ꯂꯥꯞꯅ ꯂꯩꯔꯒ ꯑꯩꯅ ꯀꯔꯤ ꯅꯨꯡꯉꯥꯏꯒꯗ꯭ꯔꯥ?" "ꯄꯩꯃꯌꯣꯟ, ꯅꯪꯕꯨ ꯇꯣꯛꯂꯣꯕꯁꯦ꯫ ꯊꯪꯅꯕꯒꯤ ꯃꯤꯅ ꯀꯩꯅꯣꯝ ꯈꯜꯂꯅꯦꯕ꯫ ꯑꯝꯇ ꯇꯣꯛꯑꯣ꯫" ꯄꯩꯃꯌꯣꯟ ꯃꯄꯤꯗꯨ ꯇꯩꯊꯣꯛꯇꯨꯅ, "ꯐꯔꯦ ꯊꯣꯏꯕꯤ, ꯑꯩ ꯇꯣꯛꯂꯒꯦ꯫ ꯑꯗꯨꯕꯨ ꯑꯩꯅ ꯀꯌꯥꯒꯤ ꯃꯇꯤꯛ ꯅꯨꯡꯁꯤ ꯈꯟꯖꯩ ꯍꯥꯏꯕꯗꯨꯗꯤ ꯑꯩ ꯁꯣꯏꯗꯅ ꯎꯠꯀꯅꯤ꯫ ꯃꯥ ꯀꯗꯥꯏ ꯐꯥꯎꯕ ꯆꯦꯟꯕ ꯉꯝꯒꯗ꯭ꯔꯥ?" "ꯄꯩꯃꯌꯣꯟ, ꯁꯦ, ꯅꯪ ꯑꯝꯇ ꯇꯞꯊꯧꯁꯦ, ꯏꯪ ꯑꯝꯇ ꯈꯟꯅꯁꯦ꯫" "ꯊꯣꯏꯕꯤ, ꯈꯟꯅꯔꯔꯣꯏ꯫ ꯑꯩꯒꯤ ꯐꯤꯔꯦꯞ ꯑꯩ ꯏꯁꯥꯅ ꯂꯦꯞꯂꯦ ꯉꯁꯤꯗꯤ꯫ ꯑꯩ ꯀꯩꯁꯨ ꯇꯧꯗꯦ꯫" ꯃꯊꯪꯒꯤ ꯅꯨꯃꯤꯠꯅꯤ꯫ ꯄꯩꯃꯌꯣꯟ ꯉꯟꯅ ꯍꯧꯒꯠꯇꯨꯅ ꯆꯠꯅꯕ ꯍꯥꯏꯗꯨꯅ ꯂꯣꯏꯁꯤꯜꯂꯝꯃꯤ꯫ ꯊꯣꯏꯕꯤ ꯍꯧꯒꯠꯂꯛꯄꯗ ꯄꯩꯃꯌꯣꯟꯅ ꯇꯧꯔꯝꯂꯤꯕ ꯑꯗꯨ ꯎꯕꯗ ꯊꯣꯏꯅ ꯉꯛꯄ ꯐꯥꯎꯗꯦ꯫ "ꯄꯩꯃꯌꯣꯟ, ꯅꯪꯅ ꯇꯧꯒꯦ ꯈꯜꯂꯤꯕ ꯊꯕꯛꯁꯦ ꯆꯨꯝꯂꯤꯕ꯭ꯔꯣ?" "ꯊꯣꯏꯕꯤ, ꯑꯐ ꯐꯠꯇ ꯈꯪꯕ ꯉꯝꯂꯕ ꯑꯩꯅꯤ꯫ ꯃꯥꯅ ꯑꯩꯉꯣꯟꯗ ꯋꯥ ꯂꯣꯠꯄ ꯉꯝꯕꯒꯨꯝ ꯑꯩꯅꯁꯨ ꯃꯉꯣꯟꯗ ꯀꯔꯤꯒꯤ ꯋꯥ ꯂꯣꯠꯄ ꯉꯝꯗꯣꯏ? ꯄꯩꯃꯌꯣꯟ, ꯑꯩ ꯅꯪꯕꯨ ꯑꯃꯨꯛꯇꯪꯗꯤ ꯃꯨꯟꯅ ꯈꯟꯊꯍꯟꯅꯤꯡꯉꯤ꯫" "ꯊꯣꯏꯕꯤ, ꯍꯟꯖꯤꯟ ꯍꯟꯖꯤꯟ ꯀꯌꯥꯔꯛ ꯈꯜꯂꯕꯁꯨ ꯃꯁꯤꯗꯒꯤ ꯍꯦꯟꯕ ꯔꯤꯖꯜ ꯑꯃꯠꯇ ꯐꯪꯗꯦ ꯑꯩꯒꯤ ꯏꯐꯝꯗ꯫" "ꯐꯔꯦ, ꯑꯩꯒ ꯆꯠꯁꯦ꯫ ꯑꯩꯁꯨ ꯂꯥꯛꯀꯦ ꯅꯪꯅ ꯆꯠꯇꯧꯗꯣ꯫" "ꯅꯪ ꯀ꯭ꯂꯥꯁꯇꯣ ꯑꯗꯨꯝ ꯌꯥꯎꯕꯤꯌꯨ꯫ ꯀꯩꯁꯨ ꯇꯧꯗꯕꯅꯤ, ꯋꯥꯈꯜ ꯍꯦꯟꯖꯤꯟꯅꯁꯨ ꯈꯟꯕꯤꯒꯅꯨ꯫" "ꯄꯩꯃꯌꯣꯟ꯫" "ꯊꯣꯏꯕꯤ, ꯁꯦ, ꯈꯟꯕꯤꯅꯨ꯫ ꯑꯩꯁꯨ ꯆꯠꯅꯕ ꯇꯧꯒꯦ꯫ ꯅꯨꯃꯤꯠ 3ꯅꯤꯒꯤ ꯂꯤꯐ ꯑꯃ ꯏꯔꯝꯕꯅꯦ꯫ ꯑꯗꯣ ꯍꯣꯔꯦꯟ ꯑꯝꯇ ꯄꯤꯕꯤꯔꯝꯃꯣ꯫" "ꯍꯣꯏ꯫ ꯄꯩꯃꯌꯣꯟ, ꯅꯪ ꯐꯖꯅꯗꯤ ꯆꯠꯂꯨꯀꯣ꯫" ꯄꯩꯃꯌꯣꯟ ꯅꯣꯛꯃꯤ ꯅꯣꯛꯃꯤ, "ꯊꯣꯏꯕꯤ, ꯀꯩꯁꯨ ꯈꯟꯒꯅꯨꯁꯦ꯫ ꯑꯩ ꯀꯩꯁꯨ ꯇꯧꯗꯕꯅꯦ꯫ ꯑꯩꯅ ꯇꯧꯒꯗꯕ ꯊꯕꯛꯁꯦ ꯀꯔꯤꯅꯣ ꯍꯥꯏꯕ ꯆꯞ ꯆꯥꯅ ꯈꯪꯕꯅꯦ꯫" ꯊꯣꯏꯕꯤ ꯋꯥ ꯉꯥꯡꯗꯦ, ꯇꯨꯃꯤꯟꯅ ꯄꯩꯃꯌꯣꯟꯅ ꯂꯣꯏꯁꯤꯜꯂꯤꯕ ꯑꯗꯨ ꯌꯦꯡꯗꯨꯅ ꯂꯩꯔꯝꯃꯤ꯫ ꯄꯩꯃꯌꯣꯟ ꯂꯣꯏꯔꯗꯨꯅ, "ꯐꯔꯦ, ꯑꯩ ꯆꯠꯄꯤꯒꯦꯀꯣ꯫" ꯑꯁꯤ ꯍꯥꯏꯔꯝꯂꯒ ꯄꯩꯃꯌꯣꯟꯁꯨ ꯊꯣꯛꯈ꯭ꯔꯦ꯫ ꯊꯣꯏꯕꯤ ꯇꯨꯃꯤꯟꯅ ꯐꯝꯗꯨꯅ ꯂꯩꯔꯤ꯫ ꯊꯥꯖꯅ, "ꯕꯨꯡꯉꯣ, ꯆꯥꯛꯁꯦ ꯈꯔ ꯆꯥꯁꯤ ꯅꯪꯕꯣ꯫" "ꯏꯃꯥ, ꯑꯩ ꯆꯥꯅꯤꯡꯗ꯭ꯔꯤꯗ, ꯉꯥꯏꯍꯥꯛ ꯂꯩꯔꯒ ꯆꯥꯔꯒꯦꯕ꯫" "ꯆꯥꯛꯁꯦ ꯁꯥꯔꯤꯀꯥꯟꯗ ꯈꯔ ꯆꯥꯁꯟꯁꯦꯕ, ꯏꯪꯊꯈ꯭ꯔꯗꯤ ꯍꯥꯎꯔꯔꯣꯏ꯫" "ꯏꯃꯥ, ꯊꯕꯛꯀ ꯆꯠꯂꯔꯣꯏꯗ꯭ꯔꯣ ꯅꯪ?" "ꯃꯃꯥ ꯊꯕꯛꯁꯦ ꯅꯣꯡ ꯅꯤꯅꯤ ꯂꯦꯞꯈꯤꯒꯦ꯫ ꯑꯗꯨꯕꯨ ꯃꯃꯥꯗꯤ ꯊꯕꯛꯁꯦ ꯔꯤꯇꯥꯌꯔꯃꯦꯟ ꯂꯧꯊꯣꯛꯑꯒꯦ ꯍꯥꯏꯅ ꯈꯜꯂꯦ꯫" "ꯑꯦ, ꯏꯃꯥ, ꯌꯥꯝꯅꯁꯨ ꯑꯍꯜ ꯑꯣꯏꯗ꯭ꯔꯤ, ꯀꯩꯒꯤ ꯔꯤꯇꯥꯌꯔꯃꯦꯟ ꯂꯧꯗꯣꯏꯅꯣ? ꯑꯗꯨꯃꯥꯏꯅ ꯇꯧꯅꯨ꯫" ꯊꯥꯖ ꯃꯄꯤ ꯆꯤꯟꯊꯩ꯫ "ꯏꯆꯥꯅ ꯌꯨꯝꯁꯤꯗ ꯅꯊꯟꯇ ꯂꯩꯕꯗꯣ ꯏꯃꯥ ꯑꯣꯐꯤꯁꯇ ꯂꯩꯐꯝ ꯈꯪꯂꯣꯏ꯫ ꯕꯕꯥꯁꯨ ꯊꯕꯛ ꯇꯧꯔꯤꯁꯤꯗꯤ, ꯏꯃꯥꯗꯤ ꯇꯧꯗ꯭ꯔꯕꯁꯨ ꯌꯥꯔꯦ꯫" ꯁꯥꯌꯣꯟꯅ, "ꯏꯃꯥ, ꯑꯩ ꯀꯩꯁꯨ ꯇꯧꯗꯦꯗ꯫ ꯌꯨꯝꯗꯒꯤ ꯃꯄꯥꯟ ꯊꯣꯛꯀꯗꯕꯁꯨ ꯅꯠꯇꯦ꯫ ꯑꯃꯝꯕ ꯑꯉꯥꯟꯕ ꯆꯞ ꯃꯥꯟꯅꯔꯕꯁꯤꯗ ꯑꯩꯅ ꯀꯗꯥꯏꯗ ꯑꯃꯨꯛ ꯆꯠꯂꯨꯗꯣꯏꯅꯣ?" "ꯏꯃꯥꯒꯤ ꯏꯕꯨꯡꯉꯣ, ꯑꯗꯨꯝꯅ ꯍꯥꯏꯅꯨ꯫ ꯁꯦ, ꯏꯆꯥ ꯁꯣꯏꯗꯅ ꯑꯩꯅ ꯂꯥꯌꯦꯡꯒꯅꯤ꯫ ꯐꯪꯅꯕ, ꯐꯪꯗ ꯐꯪꯗ꯭ꯔꯒꯅ ꯏꯃꯥꯒꯤ ꯃꯤꯠ ꯑꯅꯤ ꯌꯥꯎꯔꯤꯁꯤꯗꯤ, ꯏꯃꯥ꯫" ꯇꯥꯟꯖꯥꯗꯨꯗ ꯊꯥꯖꯒꯤ ꯐꯣꯟꯗ ꯔꯤꯡ ꯈꯤꯡꯂꯛꯂꯝꯃꯤ꯫ "ꯍꯜꯂꯣ, ꯗꯣꯛꯇꯔ꯫" "ꯃꯦꯗꯥꯝ, ꯅꯨꯡꯉꯥꯏꯕ ꯄꯥꯎ ꯑꯃ ꯇꯝꯒꯦ ꯍꯥꯏꯗꯨꯅ ꯐꯣꯟ ꯇꯧꯔꯛꯄꯅꯤ꯫" "ꯗꯣꯛꯇꯔ, ꯀꯔꯤ ꯑꯣꯏꯔꯕꯅꯣ? ꯑꯗꯨꯝ ꯍꯥꯏꯕꯤꯌꯨ꯫" "ꯃꯦꯗꯥꯝ, ꯏꯆꯥꯅꯨꯄꯥꯒꯤ ꯃꯤꯠ ꯎꯕꯒꯤ ꯆꯥꯟꯁ ꯐꯪꯂꯦ꯫" ꯊꯥꯖ ꯆꯤꯡꯅꯅ, "ꯗꯣꯛꯇꯔ, ꯀꯔꯤꯅꯣ? ꯑꯩ ꯚꯥꯞ ꯑꯝꯇ ꯇꯥꯍꯟꯕꯤꯌꯨ꯫" "ꯃꯦꯗꯥꯝ, ꯍꯧꯖꯤꯛ ꯑꯥꯏ ꯗꯣꯅꯔ ꯑꯃ ꯐꯪꯂꯦ꯫ ꯃꯥ ꯃꯁꯥꯅ ꯌꯥꯔꯦ꯫" "ꯍꯥ? ꯑꯁꯦꯡꯕ꯭ꯔꯣ ꯗꯣꯛꯇꯔ? ꯇꯥꯔꯤꯕ ꯄꯥꯎꯁꯦ ꯑꯁꯦꯡꯕ꯭ꯔꯣ?" ꯁꯥꯌꯣꯟꯅ, "ꯏꯃꯥ, ꯀꯩꯗꯧꯔꯒꯦ?" ꯗꯣꯛꯇꯔꯗꯨꯅ, "ꯃꯦꯗꯥꯝ, ꯑꯁꯦꯡꯕꯅꯤ꯫ ꯃꯤꯁꯛꯇꯨꯒ ꯑꯩꯒ ꯋꯥꯔꯤ ꯁꯥꯟꯅꯔꯦ ꯍꯧꯖꯤꯛ꯫ ꯌꯥꯔꯒꯗꯤ ꯃꯦꯗꯥꯝ, ꯍꯧꯖꯤꯛ ꯍꯣꯁꯄꯤꯇꯥꯜ ꯐꯥꯎꯕꯗ ꯌꯧꯕꯤꯔꯛꯑꯣ꯫ ꯐꯣꯟꯗ ꯁꯥꯕꯁꯨ ꯅꯨꯡꯉꯥꯏꯇꯦ꯫" "ꯗꯣꯛꯇꯔ, ꯑꯩ ꯁꯣꯏꯗꯅ ꯂꯥꯛꯀꯦ꯫ ꯑꯩ ꯍꯧꯖꯤꯛꯃꯛ ꯂꯥꯛꯂꯒꯦ꯫" "ꯐꯔꯦ ꯃꯦꯗꯥꯝ, ꯑꯗꯨꯗꯤ ꯑꯩꯁꯨ ꯂꯦꯡꯗꯅ ꯂꯩꯔꯝꯂꯒꯦ꯫" ꯊꯥꯖ ꯐꯣꯟꯗꯨ ꯊꯝꯗꯨꯅ, "ꯕꯨꯡꯉꯣ, ꯏꯃꯥ ꯍꯣꯁꯄꯤꯇꯥꯜ ꯐꯥꯎꯕꯗ ꯆꯠꯂꯨꯈꯤꯒꯦ꯫ ꯏꯃꯥ ꯌꯥꯝ ꯊꯨꯅ ꯂꯥꯛꯀꯦ꯫ ꯐꯖꯅ ꯂꯩꯔꯝꯃꯨꯀꯣ꯫" "ꯏꯃꯥ, ꯀꯩꯗꯧꯕ ꯌꯥꯎꯔꯒꯦ?" "ꯀꯩꯁꯨ ꯇꯧꯗꯦ꯫ ꯏꯆꯥꯒꯤ ꯑꯋꯥꯕ ꯐꯔꯅꯤ꯫ ꯊꯨꯅ ꯐꯔꯅꯤ ꯏꯆꯥꯒꯤ ꯑꯋꯥꯕ꯫ ꯑꯗꯣ ꯏꯃꯥ ꯆꯠꯂꯨꯈꯤꯒꯦ꯫" ꯊꯥꯖ ꯍꯥꯊꯨ ꯍꯥꯊꯨ ꯊꯣꯛꯈꯤꯔꯝꯃꯤ꯫ ꯁꯥꯌꯣꯟ ꯉꯛꯆꯥꯟꯅꯅ ꯇꯨꯃꯤꯟꯅ ꯑꯗꯨꯃꯛ ꯂꯩꯔꯤ꯫ ꯍꯣꯁꯄꯤꯇꯥꯜꯗꯅꯤ꯫ ꯗꯣꯛꯇꯔꯗꯨꯅ, "ꯃꯦꯗꯥꯝ, ꯃꯁꯥꯅꯁꯨ ꯌꯥꯔꯦ꯫ ꯁꯥꯏꯟ ꯇꯧꯒꯗꯕ ꯈꯣꯠꯀꯗꯕ ꯃꯥ ꯂꯣꯏꯅ ꯇꯧꯖꯔꯒꯦꯅ ꯂꯥꯛꯑꯝꯃꯕꯅꯦ꯫ ꯐꯅ ꯀꯨꯏꯅ ꯃꯦꯗꯥꯝ ꯂꯥꯛꯄ ꯉꯥꯏꯖꯔꯝꯕꯅꯦ꯫ ꯑꯗꯣ ꯊꯦꯡꯉꯦꯅ ꯆꯠꯈ꯭ꯔꯦ꯫" "ꯌꯥꯝ ꯅꯨꯡꯉꯥꯏꯔꯦ ꯗꯣꯛꯇꯔ꯫ ꯏꯆꯥꯒꯤ ꯃꯤꯠ ꯍꯥꯟꯅꯒꯨꯝ ꯎꯕ ꯐꯪꯂꯅꯤ ꯈꯟꯕꯗ꯫" ꯊꯥꯖ ꯃꯃꯤꯠꯇꯒꯤ ꯃꯄꯤ ꯁꯤꯟꯊꯔꯛꯏ꯫ "ꯃꯦꯗꯥꯝ, ꯃꯥꯒꯤꯁꯦ ꯌꯨꯝꯒꯤꯁꯨ ꯐꯤꯕꯝ ꯈꯔ ꯆꯥꯗꯕ ꯃꯥꯜꯂꯦ꯫ ꯑꯗ ꯄꯩꯁꯥ ꯈꯔ, ꯄꯩꯁꯥꯒꯤꯗꯤ ꯃꯥꯅ ꯑꯄꯥꯝꯕ ꯃꯈꯩ ꯂꯧꯁꯅꯨ꯫ ꯑꯩ ꯆꯤꯡꯅꯗꯦ꯫ ꯃꯥꯅ ꯑꯄꯥꯝꯕ ꯃꯈꯩ ꯄꯤꯅꯤ꯫ ꯃꯦꯗꯥꯝ, ꯃꯥꯅ 1.5 ꯂꯥꯈꯇꯤ ꯄꯤꯌꯣꯅ ꯍꯥꯏ꯫ ꯃꯥꯁꯨ ꯌꯨꯝꯗ ꯑꯅꯥꯕ ꯌꯥꯎꯕꯗꯒꯤ ꯎꯄꯥꯏ ꯂꯩꯃꯟꯗꯗꯅ ꯇꯧꯕ ꯖꯥꯠꯅꯤ꯫ ꯑꯗꯨꯒ ꯌꯥꯔꯗꯤ ꯊꯕꯛꯁꯤꯁꯨ ꯉꯁꯤ ꯅꯣꯡ ꯅꯤꯅꯤꯁꯤꯗ ꯄꯥꯡꯊꯣꯛꯄ ꯄꯥꯝꯃꯦ ꯍꯥꯏꯔꯝꯃꯤ꯫" "ꯐꯔꯦ, ꯄꯩꯁꯥꯒꯤꯗꯤ ꯑꯩꯈꯣꯏꯗ ꯀꯩꯁꯨ ꯆꯤꯡꯅꯕꯤꯒꯅꯨ ꯗꯣꯛꯇꯔ꯫ ꯑꯗꯨꯕꯨ ꯑꯣꯄꯔꯦꯁꯟꯁꯤꯗꯤ ꯃꯥꯏ ꯄꯥꯛꯅ ꯇꯧꯕꯤꯌꯨ꯫" "ꯐꯔꯦ ꯃꯦꯗꯥꯝ, ꯑꯗꯨꯗꯤ ꯍꯣꯔꯦꯟ ꯑꯩ ꯑꯃꯨꯛ ꯄꯥꯎ ꯐꯥꯎꯖꯔꯛꯂꯒꯦ꯫" "ꯌꯥꯝ ꯅꯨꯡꯉꯥꯏꯖꯔꯦ ꯗꯣꯛꯇꯔ꯫" ꯁꯥꯟꯅꯔꯤꯕ ꯋꯥꯔꯤꯁꯤꯡ ꯑꯗꯨ ꯊꯣꯡꯖꯤꯟ ꯃꯔꯨꯝꯗꯒꯤ ꯇꯨꯃꯤꯟꯅ ꯄꯩꯃꯤꯌꯣꯟ ꯇꯥꯔꯤ꯫ ꯃꯥꯏꯊꯣꯡꯗ ꯃꯃꯣꯟꯁꯨ ꯅꯣꯛꯂꯤ꯫ "ꯗꯗꯥ, ꯅꯪ ꯃꯤꯠ ꯎꯔꯅꯤꯀꯣ? ꯅꯪ ꯑꯉꯥꯟꯕ ꯁꯪꯁꯥꯔꯁꯦ ꯎꯕ ꯐꯪꯂꯅꯤꯀꯣ? ꯑꯩꯒꯤ ꯁꯛꯇꯝꯁꯦ ꯎꯕ ꯐꯪꯂꯅꯤꯀꯣ ꯗꯗꯥ? ꯉꯁꯤꯗꯤ ꯑꯩ ꯅꯤꯡꯕ ꯊꯨꯡꯂꯦ ꯗꯗꯥ꯫ ꯗꯗꯥ, ꯅꯪ ꯃꯤꯠ ꯎꯔꯅꯤꯀꯣ?"